ꯊꯕꯛ ꯃꯉꯥ ꯄꯕ꯭ꯂꯤꯛꯇ ꯀꯛꯇꯕꯤꯗ ꯍꯧꯖꯤꯛ ꯃꯌꯥꯝ ꯃꯥꯡꯗ ꯍꯥꯏꯒꯗꯕ꯫ Hey guys. ꯍꯥꯏꯔꯣꯕ? Hi guys. ꯑꯩ ꯄꯤꯔꯥ꯫ Hi guys. ꯑꯩ ꯄꯤꯔꯥ꯫ ꯏꯀꯥꯏꯕ ꯂꯣꯏꯔꯦ꯫ ꯅꯪ ꯆꯦꯂꯦꯟꯖ ꯀꯔꯤ ꯆꯦꯂꯦꯟꯖ? ꯉꯁꯤꯒꯤ ꯆꯦꯂꯦꯟꯖ ꯀꯔꯤ? ꯉꯁꯤꯒꯤ ꯆꯦꯂꯦꯟꯖ ꯀꯔꯤ ꯆꯦꯂꯦꯟꯖ ꯍꯪꯉꯤ? ꯀꯔꯤ ꯆꯦꯂꯦꯟꯖ ꯉꯁꯤꯒꯤ ꯆꯦꯂꯦꯟꯖ ꯈꯪꯗ꯭ꯔꯦ꯫ ꯏꯀꯥꯏꯕ ꯂꯣꯏꯔꯦ ꯑꯩꯗꯤ꯫ ꯑꯍꯥꯟꯕ ꯊꯣꯛꯄ꯫ ꯀꯔꯤꯅꯣ ꯍꯥꯏꯔꯣꯅꯦ? ꯉꯁꯤꯒꯤ ꯆꯦꯂꯦꯟꯖ ꯀꯔꯤꯅꯣ ꯍꯥꯏꯔꯣ? ꯅꯣꯛꯍꯟꯕꯤꯁꯦ꯫ ꯍꯥꯏꯔꯣ, ꯀꯔꯤ? ꯄꯤꯒ ꯇꯥ꯫ ꯄꯤꯒ ꯇꯥ꯫ ꯂꯣꯏꯔꯦ꯫ ꯍꯥꯏꯔꯣ, ꯉꯁꯤ ꯆꯦꯂꯦꯟꯖ ꯀꯔꯤꯅꯣ? ꯍꯥꯏꯔꯣ, ꯉꯁꯤ ꯆꯦꯂꯦꯟꯖ ꯀꯔꯤꯅꯣ? ꯑꯩꯗꯤ ꯈꯪꯗꯦ꯫ ꯑꯩ ꯁꯨꯝ ꯂꯥꯛꯏ, ꯃꯌꯥꯝ ꯑꯣꯏꯅ ꯃꯌꯥꯝ ꯃꯥꯡꯗ ꯂꯥꯛꯏꯅꯤꯀꯣ꯫ ꯏꯀꯥꯏ, ꯏꯀꯥꯏ, ꯅꯣꯛꯄꯗ ꯃꯤꯠ ꯀꯩꯅꯣ ꯉꯥꯡꯉꯦ꯫ ꯅꯣꯛꯄꯗ ꯃꯤꯠ ꯀꯩꯅꯣ ꯉꯥꯡꯉꯦ꯫ ꯅꯣꯛꯅꯤꯡꯕꯅ ꯂꯣꯏꯔꯦ꯫ ꯍꯥꯏꯔꯣ, ꯍꯥꯏꯔꯣꯅꯦ, ꯀꯔꯤꯅꯣ ꯅꯪ ꯍꯥꯏꯗꯣꯏꯗꯣ ꯍꯥꯏꯔꯣ꯫ ꯅꯪ ꯍꯥꯏꯗꯣ ꯅꯣꯛꯅꯤꯡꯈ꯭ꯔꯦ꯫ ꯅꯪ ꯍꯥꯏꯗꯣꯏꯗꯣ ꯍꯥꯏꯔꯣ ꯍꯥꯏꯕ꯫ ꯀꯩꯅꯣ ꯇꯧꯗꯣꯏꯗꯣ ꯍꯥꯏꯔꯣ꯫ ꯏꯟꯇ꯭ꯔꯣꯗ ꯂꯣꯏꯔꯦ꯫ ꯏꯟꯇ꯭ꯔꯣꯗ ꯍꯥꯏꯔꯣ, ꯀꯔꯤꯅꯣ? ꯀꯔꯤꯅꯣ ꯆꯦꯂꯦꯟꯖ ꯇꯧꯗꯣꯏꯁꯦ? ꯀꯞꯄꯦ, ꯅꯣꯛꯄ꯫ ꯌꯥꯗ꯭ꯔꯦ꯫ ꯑꯩ ꯋꯥ ꯉꯥꯡ꯫ ꯑꯩ ꯆꯤꯟ ꯈꯨꯝꯗ꯭ꯔꯣ? ꯃꯄꯤꯒ ꯇꯥꯔꯤꯔ ꯀꯩꯅꯣꯝ ꯇꯧꯔꯦ꯫ ꯍꯥꯏꯔꯣꯅꯦ, ꯅꯪ ꯍꯥꯏꯔꯣ꯫ ꯃꯄꯤꯒ ꯑꯣꯔꯣ ꯇꯥꯏ꯫ ꯍꯥꯏꯔꯣꯅꯦ, ꯍꯥꯏꯔꯣꯅꯦ꯫ ꯀꯔꯤꯅꯣ ꯅꯪ ꯆꯦꯂꯦꯟꯖ? ꯍꯥꯏꯒꯦꯅꯦ꯫ ꯑꯩꯗꯤ ꯒ꯭ꯌꯥꯟ ꯇꯥꯗꯦ꯫ ꯍꯥꯏ ꯃꯌꯥꯝ, ꯃꯌꯥꯝ ꯉꯁꯤꯁꯨ ꯚꯤꯗꯤꯑꯣ ꯑꯃ ꯄꯨꯔꯒ ꯂꯥꯛꯑꯦ꯫ ꯑꯗꯣ ꯉꯁꯤꯗꯤ ꯑꯩꯒꯤ ꯅꯨꯄꯥꯒ ꯑꯣꯏꯅ ꯚꯤꯗꯤꯑꯣ ꯅꯝꯖꯔꯛꯑꯒꯦ꯫ ꯃꯌꯥꯝꯅ ꯑꯗꯨꯝ ꯑꯩꯒꯤ ꯅꯨꯄꯥꯒ ꯂꯣꯏꯅꯅ ꯚꯤꯗꯤꯑꯣ ꯅꯝꯃꯣ ꯍꯥꯏꯅ ꯍꯥꯏꯕꯗꯣ ꯉꯁꯤꯗꯤ ꯄꯨꯊꯣꯛꯆꯔꯦ, ꯃꯥꯒ ꯂꯣꯏꯅꯅ ꯚꯤꯗꯤꯑꯣ ꯅꯝꯃꯒꯦ꯫ ꯑꯗꯣ ꯉꯁꯤꯒꯤ ꯚꯤꯗꯤꯑꯣꯁꯦ ꯋꯤꯁꯄꯔ ꯆꯦꯂꯦꯟꯖ ꯑꯣꯏꯗꯣꯏꯅꯤ ꯃꯌꯥꯝ, ꯆꯥꯕꯁꯨ ꯅꯠꯇꯦꯀꯣ, ꯑꯗꯨꯝ ꯋꯤꯁꯄꯔ ꯆꯦꯂꯦꯟꯖ ꯑꯣꯏꯗꯣꯏꯅꯤ꯫ ꯑꯗꯨꯒ ꯄꯥꯅꯤꯁꯃꯦꯟꯁꯨ ꯊꯝꯒꯅꯤ꯫ ꯉꯁꯤꯒꯤ ꯆꯦꯂꯦꯟꯖꯁꯦ ꯀꯔꯤꯒꯨꯝꯕ ꯍꯥꯔꯤꯕ ꯃꯤꯗꯣ ꯄꯥꯅꯤꯁꯃꯦꯟ ꯊꯝꯒꯅꯤ꯫ ꯄꯥꯅꯤꯁꯃꯦꯟ ꯑꯃ ꯐꯪꯒꯅꯤ꯫ ꯄꯥꯅꯤꯁꯃꯦꯟꯗꯣ ꯑꯩꯅ ꯍꯥꯔꯤꯔꯦ, ꯃꯥꯅ ꯑꯩꯉꯣꯟꯗ ꯄꯤꯔꯛꯀꯅꯤ꯫ ꯀꯔꯤꯒꯨꯝꯕ ꯃꯥꯅ ꯍꯥꯔꯤꯔꯦ, ꯑꯩꯅ ꯃꯉꯣꯟꯗ ꯄꯤꯅꯤ꯫ ꯑꯗꯣ ꯑꯩꯅ ꯄꯤꯗꯣꯏ ꯄꯥꯅꯤꯁꯃꯦꯟꯁꯦ ꯑꯇꯣꯞꯄ ꯃꯈꯜ ꯑꯃ ꯑꯣꯏꯅ ꯄꯤꯗꯣꯏꯅꯦꯕ꯫ ꯃꯌꯥꯝꯅ ꯌꯨꯅꯤꯛ ꯑꯣꯏꯕ, ꯃꯌꯥꯝꯅ ꯇꯧꯅꯗꯕ ꯑꯗꯨꯒꯨꯝꯕ ꯌꯨꯅꯤꯛ ꯑꯣꯏꯕ ꯄꯣꯠ ꯑꯃ ꯑꯩꯅ ꯉꯁꯤ ꯄꯤꯗꯣꯏꯅꯦ ꯃꯉꯣꯟꯗ ꯄꯥꯅꯤꯁꯃꯦꯟꯁꯦ꯫ ꯑꯗ ꯑꯩꯁꯨ ꯃꯉꯣꯟꯗ ꯄꯤꯗꯣꯏꯅꯦꯕꯀꯣ꯫ ꯃꯥꯅ ꯍꯥꯔꯤꯕ ꯇꯥꯔꯒꯗꯤ ꯃꯉꯣꯟꯗ ꯑꯩꯅ ꯄꯤꯗꯣꯔꯤꯕ ꯄꯥꯅꯤꯁꯃꯦꯟꯁꯤꯁꯨ ꯃꯌꯥꯝ, ꯃꯥꯗꯤ ꯍꯧꯖꯤꯛ ꯀꯦꯃꯦꯔꯥ ꯃꯃꯥꯡꯗ ꯉꯁꯤ ꯑꯍꯥꯟꯕ ꯊꯣꯛꯂꯛꯏꯅꯦ ꯍꯥꯏꯕ꯫ ꯍꯥꯏꯗꯤ ꯃꯌꯥꯝ ꯃꯃꯥꯡꯗꯁꯨ ꯃꯌꯥꯝ ꯇꯧꯋꯦꯅ, ꯑꯗꯣ ꯗꯥꯏꯔꯦꯛ ꯀꯦꯃꯦꯔꯥ ꯃꯃꯥꯡꯗ ꯐꯝꯃꯒ ꯋꯥ ꯉꯥꯡꯕ ꯀꯥꯏꯗꯣ ꯉꯁꯤꯅ ꯑꯍꯥꯟꯕꯅꯤꯅ꯫ ꯑꯗꯨꯅ ꯃꯉꯣꯟꯗ ꯑꯩꯅ ꯄꯤꯗꯣꯏꯕ ꯄꯥꯅꯤꯁꯃꯦꯟꯁꯤꯗꯤ ꯌꯥꯝꯅꯅꯦ, ꯃꯥꯅ ꯌꯥꯝꯅ ꯍꯪꯒꯣꯏꯕ, ꯌꯥꯝꯅ ꯏꯀꯥꯏꯕ ꯃꯑꯣꯡꯒꯤ ꯑꯣꯏꯗꯣꯏꯅꯦꯕ꯫ ꯑꯗꯣ ꯃꯌꯥꯝ ꯌꯦꯡꯁꯤ, ꯀꯅꯥꯅ ꯉꯝꯕ, ꯑꯉꯝꯕꯗꯨꯅ ꯉꯝꯗꯕꯗꯨꯒ ꯄꯤꯗꯣꯏꯅꯦꯕ ꯄꯥꯅꯤꯁꯃꯦꯟꯁꯦ꯫ ꯑꯗꯣ ꯁꯤꯗ ꯂꯩꯔꯦ ꯑꯩꯒꯤ ꯄꯣꯠ ꯆꯩ ꯃꯉꯣꯟꯗ ꯇꯧꯒꯗꯕꯗꯣ ꯀꯂꯦꯛꯁꯟ ꯇꯧꯅ ꯁꯤꯒ ꯄꯨꯝꯅꯃꯛ ꯍꯥꯞꯄꯦ꯫ ꯍꯧꯖꯤꯛ ꯃꯥ ꯍꯧꯖꯤꯛ ꯀꯧꯔꯅꯤ, ꯑꯩ ꯑꯃꯨꯛ ꯍꯧꯖꯤꯛ ꯆꯠꯂꯅꯤ ꯃꯊꯛꯇ꯫ ꯌꯥꯔꯦ ꯂꯥꯛꯑꯣ꯫ ꯌꯥꯔꯦ ꯂꯥꯛꯑꯣꯕ꯫ ꯑꯩ ꯄꯨꯔ ꯆꯠꯇꯣꯏ ꯃꯤꯁꯦ ꯌꯦꯡꯉꯨꯀꯣ ꯃꯊꯛꯇ꯫ ꯑꯩ ꯄꯨꯔ ꯆꯠꯇꯣꯏꯅꯦ ꯑꯩꯒꯤ꯫ ꯀꯦꯃꯦꯔꯥ ꯑꯃ ꯂꯩꯕ꯭ꯔꯥ? ꯀꯩ ꯐꯣꯟꯅꯣꯅꯦ? ꯑꯗꯨꯅꯤ ꯄꯨꯔ ꯆꯠꯇꯣꯏꯅꯦ ꯌꯦꯡꯉꯣ ꯃꯊꯛꯇ꯫ ꯅꯪ ꯅꯝꯕꯁꯨ ꯐꯪꯉꯔꯣꯏ꯫ ꯌꯥꯔꯦ꯫ ꯀꯔꯤꯅ ꯀꯤꯅꯤ? ꯐꯤ ꯑꯃ ꯄꯨꯔꯛꯑꯣ꯫ ꯐꯤꯅ ꯀꯤꯁꯟꯗꯣꯏꯅꯦꯕ꯫ ꯅꯪ ꯄꯣꯛꯇꯣꯏꯔꯣ? ꯑꯗꯣ ꯃꯌꯥꯝ ꯇꯧꯔꯒꯦ ꯍꯧꯖꯤꯛ꯫ ꯂꯦꯗꯤꯁ ꯐꯥꯔꯁ, ꯃꯉꯣꯟꯗ ꯄꯤꯔꯤꯃꯤꯀꯣ ꯁꯤ ꯑꯣꯞꯁꯟꯁꯦ꯫ ꯑꯩ ꯃꯥ ꯇꯧꯕꯗ ꯀꯃꯥꯏꯅ ꯇꯧꯗꯣꯏꯅꯣ ꯈꯪꯗꯦ꯫ ꯅꯨꯡꯉꯥꯏꯕꯗ ꯑꯗꯨꯝ ꯄꯤꯔꯤꯃꯤꯗ꯫ ꯑꯁꯤꯒꯤ ꯈꯨꯠ ꯑꯁꯤ ꯀꯃꯥꯏꯅ ꯇꯧꯗꯣꯏꯅꯣ ꯈꯪꯗꯦꯕꯣ ꯑꯩ꯫ ꯈꯨꯠ ꯑꯅꯤ ꯈꯔ ꯁꯨꯃꯥꯏꯅ ꯇꯧꯅ ꯇꯧꯅꯦ꯫ ꯈꯨꯠ ꯑꯅꯤ꯫ ꯁꯦ, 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 ꯁꯦ꯫ ꯍꯥ? ꯀꯔꯝꯕ ꯈꯨꯠ ꯈꯟꯗꯣꯏꯅꯣ? ꯑꯩꯗꯤ ꯈꯪꯉꯦ꯫ ꯁꯤ ꯆꯦ ꯌꯥꯎꯋꯦ꯫ ꯑꯣ, ꯂꯥꯜꯂꯦ꯫ ꯌꯥꯝ ꯂꯥꯜꯂꯦ꯫ ꯑꯩ ꯌꯥꯝꯅ ꯀꯤꯆꯟ ꯇꯥꯔꯦ꯫ ꯑꯗꯣ ꯑꯩꯗꯤ ꯃꯉꯣꯟꯗ ꯀꯤꯔꯅꯤ꯫ ꯖꯥꯡ, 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 ꯖꯥꯡ ꯇꯧꯔꯁꯦ꯫ ꯑꯗꯨ ꯐꯟ ꯇꯧ꯫ ꯑꯩꯉꯣꯟꯗ ꯍꯥꯟꯅ ꯇꯧꯔꯣꯕ꯫ ꯑꯩꯉꯣꯟꯗ ꯇꯥꯔꯦ, ꯑꯩꯉꯣꯟꯗ ꯍꯥꯟꯅ ꯇꯧꯔꯣ꯫ ꯖꯥꯡ ꯇꯧꯔꯛꯑꯣꯕ, ꯆꯥꯛ ꯂꯥꯝꯃꯦ꯫ ꯃꯥꯏ ꯚꯤꯗꯤꯑꯣ ꯅꯝꯕꯗ ꯆꯥꯛ ꯆꯥꯗ꯭ꯔꯤꯉꯩꯀꯣ꯫ ꯆꯥꯛꯐꯥꯎ ꯊꯣꯡꯗ꯭ꯔꯤ꯫ ꯆꯥꯛꯐꯥꯎ ꯊꯣꯡꯗ꯭ꯔꯤ, ꯋꯥꯔꯦ꯫ ꯎꯕ꯭ꯔꯥ? ꯎꯔꯗꯤ ꯎꯏ ꯍꯥꯏꯌꯣ꯫ ꯎꯗꯦ꯫ ꯀꯩꯁꯨꯝ ꯎꯗꯦ, ꯃꯅꯝ ꯅꯝꯅꯕ ꯅꯥꯇꯣꯟꯁꯤ ꯈꯤꯇꯪ ꯊꯥꯡꯒꯠꯂꯨꯗꯅ꯫ ꯑꯩ ꯄꯥꯏꯕ ꯌꯥꯕ꯭ꯔꯣ? ꯌꯥꯗꯦ, ꯌꯥꯗꯦ, ꯅꯪꯅ ꯄꯥꯏꯕ ꯌꯥꯗꯦ꯫ ꯑꯗꯣ ꯃꯌꯥꯝ, ꯑꯩꯒꯤ ꯄꯣꯠ ꯆꯩꯁꯤꯡꯁꯦ ꯄꯨꯊꯣꯛꯑꯒꯦ꯫ ꯃꯌꯥꯝ ꯀꯃꯥꯏꯅ ꯇꯧꯔꯒꯦ? ꯑꯩꯗꯤ ꯃꯑꯣꯡꯗ ꯕ꯭ꯂꯥꯏꯟ ꯑꯣꯏꯔꯦ꯫ ꯀꯩ ꯃꯅꯝ ꯅꯝꯃꯤ? ꯅꯪ ꯅꯥꯇꯣꯟ ꯃꯅꯥꯛꯇ ꯆꯪꯉꯒ ꯑꯩ ꯅꯥꯇꯣꯟ ꯃꯅꯥꯛꯇꯅꯤ ꯄꯨꯁꯜꯂꯤꯁꯦ꯫ ꯍꯦꯠ! ꯅꯥꯇꯣꯟ ꯃꯅꯥꯛꯇ ꯌꯧꯗꯦ, ꯅꯥꯇꯣꯟ ꯃꯅꯥꯛꯇ ꯌꯧꯔꯦ ꯀꯩ? ꯅꯥꯇꯣꯟꯅ ꯊꯦꯡꯉꯧꯅꯦ꯫ ꯑꯩ ꯅꯥꯇꯣꯟ ꯊꯦꯡꯕ ꯌꯥꯗꯦ꯫ ꯍꯣꯏ, ꯑꯩ ꯅꯥꯇꯣꯟꯁꯤꯅ ꯈꯪꯗꯣꯔꯤꯅꯦ ꯄꯣꯠꯇꯣ ꯁꯤꯅꯦꯅ꯫ ꯄꯣꯠꯇꯣ ꯅꯥꯇꯣꯟꯁꯤꯅ ꯈꯪꯗꯣꯏꯅꯦ꯫ ꯊꯦꯡꯉꯒ ꯃꯅꯝꯗꯣ ꯅꯝꯃꯦ꯫ ꯅꯥꯇꯣꯟ ꯊꯦꯡꯕ ꯌꯥꯗꯦ꯫ ꯆꯤꯇꯤꯡ ꯇꯧꯔꯤꯅꯦ꯫ ꯅꯥꯇꯣꯟꯅ ꯊꯦꯡꯉꯒ ꯃꯅꯝꯗꯣ ꯐꯖꯅ ꯐꯥꯎꯗꯣꯏꯅꯤꯅꯦ꯫ ꯑꯩ ꯃꯅꯥꯛꯇꯅꯤ ꯆꯪꯉꯤꯁꯦ꯫ ꯍꯣꯏ, ꯊꯦꯡꯉꯧꯅꯦ꯫ ꯉꯥꯏꯈꯣ, ꯉꯥꯏꯈꯣ, ꯅꯪ ꯃꯁꯛꯇꯣ ꯌꯥꯗ꯭ꯔꯦ꯫ ꯁꯦ꯫ ꯈꯨꯠꯅꯗꯤ ꯊꯦꯡꯉꯝꯒꯦ ꯍꯥꯏꯕ꯫ ꯈꯨꯠꯅ ꯊꯦꯡꯉꯤꯅꯦꯕ꯫ ꯄꯣꯠꯇꯣ꯫ ꯉꯥꯏꯈꯣꯅꯦ, ꯅꯥꯇꯣꯟꯗ ꯐꯖꯅ ꯃꯅꯝꯗꯣ ꯐꯥꯎꯗ꯭ꯔꯤ, ꯀꯃꯥꯏꯅ ꯍꯥꯏꯗꯣꯏꯅꯣ? ꯀꯩꯁꯨꯝ ꯌꯥꯎꯗꯦ꯫ ꯑꯣ, ꯑꯗꯨꯅꯦ ꯍꯥꯏꯗꯣ꯫ ꯀꯩꯁꯨꯝ ꯃꯅꯝꯗꯣ ꯌꯥꯎꯗꯦ, ꯀꯃꯥꯏꯅ ꯅꯝꯗꯣꯏꯅꯣ? ꯑꯗꯣ ꯃꯌꯥꯝ, ꯑꯍꯥꯟꯕꯗ ꯅꯝꯃꯒꯦ, ꯃꯉꯣꯟꯗ ꯄꯤꯔꯒꯦ꯫ ꯌꯥꯝ ꯆꯪꯉꯛꯀꯅꯨ, ꯊꯦꯡꯉꯅꯤ꯫ ꯊꯦꯡꯉꯧꯅꯦ, ꯊꯦꯡꯉꯒ ꯊꯦꯡꯕ ꯌꯥꯏ, ꯊꯦꯡꯉꯗꯤ ꯈꯪꯈ꯭ꯔꯅꯤ ꯅꯪꯅ꯫ ꯀꯃꯥꯏꯅ ꯈꯪꯗꯣꯏꯅꯣ? ꯅꯥꯇꯣꯟꯁꯤꯅ ꯐꯨꯠꯂꯅꯦ, ꯅꯥꯇꯣꯟꯁꯤꯅ ꯐꯨꯠꯂꯣ꯫ ꯌꯥꯗꯦ, ꯌꯥꯗꯦ, ꯌꯥꯗꯦ꯫ ꯐꯨꯠꯂꯣꯏꯗꯣ꯫ ꯊꯦꯡꯉꯗꯤ꯫ ꯅꯥꯇꯣꯟꯁꯤ ꯊꯦꯡꯉꯒ ꯃꯅꯝꯗꯣ ꯐꯖꯅ ꯐꯥꯎꯔꯒ ꯈꯪꯗꯣꯏꯅꯤ꯫ ꯅꯪ ꯑꯗꯨꯃꯥꯏꯅ ꯂꯥꯞꯅ ꯅꯝꯍꯜꯂ ꯀꯥꯏ? ꯑꯩꯗꯤ ꯅꯪ ꯅꯥꯇꯣꯟꯗꯣ ꯄꯨꯟꯅ ꯅꯝꯁꯤꯜꯂꯒ ꯅꯝꯍꯟꯗꯣꯏꯅꯤ꯫ ꯌꯥꯗꯦ, ꯌꯥꯗꯦ꯫ ꯑꯩꯉꯣꯟꯗ ꯌꯥꯗꯦ, ꯅꯝꯍꯜꯂꯣ ꯐꯖꯅ꯫ ꯑꯗꯨꯗꯤ ꯌꯥꯔꯣꯏ꯫ ꯑꯗꯨ ꯌꯥꯗꯦ, ꯅꯠꯇꯦ꯫ ꯅꯥꯇꯣꯟꯗꯣ ꯊꯦꯡꯍꯜꯂꯣꯕ꯫ ꯍꯧꯖꯤꯛꯐꯥꯎ ꯃꯅꯝ ꯐꯥꯎꯗꯦ ꯌꯦꯡꯉꯨꯅꯦ꯫ ꯑꯩ ꯅꯥꯇꯣꯟ ꯂꯣꯛ ꯊꯨꯡꯉꯤ, ꯈꯪꯗꯦ꯫ ꯅꯥꯇꯣꯟ ꯊꯦꯡꯍꯜꯂꯣ꯫ ꯇꯣꯃꯦꯇꯣꯅꯤ ꯁꯤꯅꯤ꯫ ꯃꯥ ꯆꯤꯇꯤꯡ ꯇꯧꯔꯦ, ꯅꯥꯇꯣꯟ ꯊꯦꯡꯍꯜꯂꯣ꯫ ꯃꯥ ꯆꯤꯇꯤꯡ ꯇꯧꯔꯤ꯫ ꯇꯣꯃꯦꯇꯣꯅꯤ꯫ ꯈꯪꯉꯦ, ꯆꯨꯝꯃꯕ? ꯂꯥꯜꯂꯦ꯫ ꯋꯥꯊꯤ ꯉꯥꯡꯅꯨ꯫ ꯆꯨꯝꯃꯦ꯫ ꯈꯪꯉꯦ ꯅꯪꯒꯤꯗꯤ꯫ ꯅꯥꯇꯣꯟ ꯊꯦꯡꯕ ꯌꯥꯅꯗꯦ꯫ ꯑꯩꯒꯤꯁꯨ ꯅꯪꯉꯣꯟꯗ, ꯅꯪꯒꯤ ꯅꯥꯇꯣꯟ ꯊꯦꯡꯍꯟꯗꯣꯏꯅꯤ꯫ ꯂꯥꯞꯅ ꯅꯝꯍꯜꯂꯗꯤ ꯀꯥꯏ ꯈꯪꯗꯣꯏꯅꯤ? ꯅꯥꯇꯣꯟ ꯊꯦꯡꯕ ꯌꯥꯅꯗꯦ꯫ ꯏꯪꯕꯗꯣ ꯈꯪꯈ꯭ꯔꯦꯕ ꯑꯩ꯫ ꯏꯪꯕꯗꯣ ꯈꯪꯉꯦꯕ꯫ ꯑꯩꯁꯨ ꯈꯪꯉꯦꯕ꯫ ꯑꯩ ꯍꯥꯟꯅ ꯅꯥꯇꯣꯟ ꯊꯦꯡꯉ ꯌꯦꯡꯉꯤꯅꯦꯕ꯫ ꯏꯪꯉꯦꯕ, ꯁꯤꯗꯒꯤ ꯈꯪꯈ꯭ꯔꯅꯤ ꯈꯪꯉꯦꯕ ꯑꯩꯁꯨ꯫ ꯍꯟꯗꯛꯀꯤ꯫ ꯑꯗꯨ ꯅꯪ ꯑꯗꯨꯝꯕ ꯄꯣꯠ ꯑꯏꯪꯕꯗꯣ ꯄꯨꯊꯣꯛꯏ ꯀꯩꯒꯤꯅꯣ? ꯍꯟꯗꯛꯀꯤ꯫ ꯇꯣꯉꯥꯟꯅꯅꯦ꯫ ꯃꯅꯝꯁꯦ ꯀꯣꯛꯄꯥꯏ ꯀꯥꯕ, ꯀꯣꯛꯄꯥꯏ ꯀꯥꯕ, ꯀꯣꯛꯄꯥꯏ ꯀꯥꯕ, ꯀꯣꯛꯄꯥꯏ ꯀꯥꯕꯗ ꯑꯩ ꯃꯅꯝ ꯅꯝꯃꯤ ꯀꯩꯒꯤ? ꯑꯗꯨꯝ ꯆꯪꯉꯦ, ꯑꯗꯨꯝ ꯆꯪꯉꯦ꯫ ꯀꯣꯡꯒꯥ꯫ ꯍꯨꯏ, ꯍꯨꯏ ꯑꯗꯨꯃꯥꯏꯅ꯫ ꯀꯣꯡꯒꯥ꯫ ꯅꯠꯇꯦ꯫ ꯀꯌꯥꯔꯛ ꯑꯅꯤꯔꯛꯇ, ꯑꯍꯥꯟꯕ ꯑꯃꯨꯛ ꯍꯥꯏꯈ꯭ꯔꯒ, ꯑꯗꯩ ꯃꯊꯪ ꯑꯃꯨꯛ ꯍꯥꯏꯕꯗ ꯍꯥꯏꯔꯤꯗꯣꯏꯅꯦꯕ꯫ ꯅꯪ ꯅꯥꯇꯣꯟꯗ ꯊꯦꯡꯉꯧꯅꯦ꯫ ꯅꯈꯨꯠ ꯊꯦꯡꯉꯦ, ꯄꯣꯠ ꯊꯦꯡꯉꯦ꯫ ꯄꯣꯠꯇꯨꯗ ꯗꯥꯏꯔꯦꯛ ꯊꯦꯡꯉꯧ ꯈꯪꯕ ꯉꯝꯗꯦ꯫ ꯅꯠꯇꯦ, ꯄꯣꯠꯇꯣ ꯊꯦꯡꯉꯧꯕ, ꯅꯈꯨꯠꯇ ꯊꯦꯡꯉꯦ, ꯅꯪ ꯈꯨꯠꯇ ꯊꯦꯡꯉꯗꯤ ꯀꯥꯏ ꯈꯪꯗꯣꯏꯕ? ꯃꯅꯥꯗꯨꯅ꯫ ꯑꯣ, ꯈꯪꯉꯦ ꯑꯗꯨꯗꯤ꯫ ꯀꯩꯅꯣ? ꯄꯣꯇꯦꯇꯣ ꯅꯠꯇ꯭ꯔꯣ? ꯍꯣꯏ꯫ ꯃꯥꯏ ꯏꯂꯥꯏ ꯂꯥꯏꯕ ꯄꯣꯠ ꯑꯝꯇ ꯃꯥꯏꯗꯨꯕ꯫ ꯃꯌꯥꯝꯁꯦ ꯑꯁꯤ ꯑꯣꯏꯗꯣꯏꯅꯤ꯫ ꯁꯦ꯫ ꯅꯝꯊꯤ ꯑꯩꯗꯤ꯫ ꯀꯩꯅꯣ? ꯈꯨꯅꯝ ꯊꯤꯕꯅꯤ꯫ ꯀꯩꯅꯣ ꯑꯗꯨꯕꯨ ꯅꯝꯊꯤꯕꯅ ꯂꯣꯏꯔꯦ ꯑꯗꯨꯗꯤ꯫ ꯑꯗꯨꯝ ꯅꯝꯊꯤꯕꯅ ꯑꯩꯉꯣꯟꯗ꯫ ꯑꯩ ꯄꯥꯏꯕ ꯌꯥꯔꯗꯦ꯫ ꯅꯝꯃꯣ, ꯅꯝꯃꯣ, ꯅꯝꯃꯣ꯫ ꯑꯦ, ꯍꯥꯏꯈ꯭ꯔꯕ? ꯑꯃꯨꯔꯛ ꯍꯥꯏꯈ꯭ꯔꯕ ꯑꯩꯅ? ꯍꯥꯏꯗ꯭ꯔꯤ꯫ ꯍꯥꯏꯗ꯭ꯔꯤ ꯅꯠꯇ꯭ꯔꯣ? ꯉꯥꯔꯤ꯫ ꯅꯠꯇꯦ꯫ ꯍꯥ? ꯅꯠꯇꯦ, ꯑꯃ ꯂꯥꯜꯂꯦ꯫ ꯑꯅꯤꯔꯛꯇꯅꯤ ꯍꯟꯗꯛꯀꯤ ꯍꯥꯏꯔꯒ꯫ ꯑꯗꯨꯒ ꯈꯪꯒꯅꯤ꯫ ꯐꯔꯦ, ꯐꯔꯦ, ꯁꯦꯡꯗꯣꯛꯀꯦ꯫ ꯑꯣꯛꯁꯤꯖꯦꯟ ꯐꯖꯅ ꯆꯪꯉꯣ꯫ ꯀꯩꯅꯣ? ꯅꯥꯇꯣꯟ ꯊꯦꯡꯍꯧꯕ? ꯅꯥꯇꯣꯟ ꯊꯦꯡ ꯌꯥꯗꯦ꯫ ꯑꯩꯈꯣꯏ ꯅꯥꯇꯣꯟ ꯊꯦꯡꯗꯤ ꯀꯃꯥꯏꯅ ꯍꯥꯏꯗꯣꯏꯅꯣ ꯑꯩ? ꯅꯥꯇꯣꯟ ꯊꯦꯡꯉꯗꯤ ꯈꯪꯈ꯭ꯔꯅꯤ꯫ ꯁꯤꯒꯨꯝꯕ ꯃꯅꯝ ꯅꯝꯕꯗꯤ ꯑꯩꯈꯣꯏ ꯏꯃꯨꯡꯗ ꯂꯩꯕ ꯂꯩꯇꯦ꯫ ꯀꯔꯤꯅꯣ ꯁꯤꯕꯣ? ꯑꯩ ꯒ꯭ꯌꯥꯟ ꯇꯥꯗꯦ꯫ ꯌꯥꯝ ꯆꯪꯒꯅꯨꯅꯦ, ꯊꯦꯡꯗꯤ ꯇꯧꯔꯤ꯫ ꯌꯥꯝ ꯀꯟꯅ ꯆꯤꯡꯈꯠꯀꯅꯨꯅꯦ ꯃꯅꯝꯁꯦ꯫ ꯈꯪꯉꯕ? ꯀꯩ? ꯉꯥꯔꯤ ꯅꯠꯇꯦ ꯍꯥꯏꯔꯣ? ꯅꯨꯡꯁꯤꯕꯅ꯫ ꯉꯥꯔꯤ ꯅꯠꯇ꯭ꯔꯗꯤ ꯀꯩꯅꯣ ꯂꯩꯗꯅ? ꯈꯪꯗ꯭ꯔꯦ ꯑꯗꯨꯗꯤ꯫ ꯉꯥꯏꯈꯣ, ꯑꯃꯈꯛ ꯑꯣꯞꯁꯟ ꯂꯩꯌꯦꯅ ꯑꯩꯒꯤ꯫ ꯌꯥꯝ ꯀꯨꯏꯃꯟꯈ꯭ꯔꯦ꯫ ꯑꯁꯤꯒꯨꯝꯕꯗꯤ ꯀꯩꯁꯨꯝ ꯂꯩꯇꯦꯕ꯫ ꯉꯝꯗ꯭ꯔꯕ? ꯇꯣꯉꯥꯔꯣ ꯅꯠꯇ꯭ꯔꯒ ꯇꯦꯂꯤꯁ ꯇꯣꯉꯥꯔꯣ? ꯑꯍ꯫ ꯑꯅꯤ ꯆꯥꯔꯦ꯫ ꯑꯅꯤ ꯁꯨꯈꯔꯦ, ꯃꯥ ꯍꯥꯏꯔꯤꯔꯦ ꯁꯤꯒꯤꯁꯦ꯫ ꯑꯁꯤ ꯀꯔꯤ ꯑꯣꯏꯅꯤ? ꯑꯁꯤꯒꯤꯁꯦ꯫ ꯑꯩ ꯌꯦꯡ ꯌꯥꯕ꯭ꯔꯣ? ꯌꯥꯗꯦ꯫ ꯍꯣꯔꯦꯟ ꯌꯦꯡꯉꯨ꯫ ꯑꯁꯤꯒꯤꯁꯦ ꯀꯩꯅꯣꯅꯦꯕ꯫ ꯃꯁꯔꯨꯝ ꯑꯀꯪꯕꯅꯦ ꯍꯥꯏꯕ ꯃꯌꯥꯝ꯫ ꯑꯣ, ꯑꯗꯨꯗꯤ ꯅꯪ ꯀꯥꯏꯗ ꯀꯨꯅꯥ ꯑꯃ ꯂꯣꯠꯁꯟ ꯊꯝꯃꯣ, ꯑꯩ ꯀꯥꯏꯗꯅꯣ ꯈꯪꯗꯦ꯫ ꯃꯁꯔꯨꯝ ꯑꯀꯪꯕꯅꯦ ꯍꯥꯏꯕ, ꯃꯥ ꯁꯨꯡꯈꯪ ꯈꯪꯉꯣꯏꯗꯕ ꯄꯣꯠꯅꯦꯕ꯫ ꯑꯗꯣ ꯃꯌꯥꯝ ꯍꯧꯖꯤꯛ ꯑꯍꯨꯝ ꯂꯣꯏꯈ꯭ꯔꯦꯅ? ꯑꯅꯤꯗꯤ ꯑꯩ ꯉꯝꯃꯦꯅ꯫ ꯑꯅꯤ ꯉꯝꯈ꯭ꯔꯦ꯫ ꯑꯗꯩ ꯃꯔꯤꯁꯨꯕ꯫ ꯈꯪꯗꯦ, ꯁꯤ ꯉꯝꯈꯤꯒꯗ꯭ꯔꯥ ꯈꯪꯗꯦꯕ꯫ ꯑꯦ, ꯁꯤꯕꯨ ꯑꯩ ꯉꯝꯃꯣꯏ꯫ ꯍꯦꯠ! ꯀꯩꯅꯣ? ꯅꯍꯥꯟꯗ ꯑꯣꯔꯤꯌꯦꯟꯇꯦꯜꯗ ꯆꯠꯂ ꯂꯩꯔꯨꯁꯤ꯫ ꯃꯃꯤꯡ ꯍꯥꯏꯔꯣ꯫ ꯀꯥꯡꯉꯨ ꯍꯥꯏꯕ, ꯀꯥꯡꯉꯨ ꯍꯥꯏꯕ, ꯀꯥꯡꯉꯨ, ꯀꯥꯡꯉꯨ꯫ ꯆꯨꯝꯃꯦ, ꯀꯥꯡꯉꯨ꯫ ꯑꯗꯨꯅꯦ, ꯑꯗꯨꯗꯤ ꯆꯥꯕꯅꯤ ꯈꯪꯉꯦꯕ, ꯇꯞ ꯅꯝꯕꯅꯦ꯫ ꯑꯗꯣ ꯃꯌꯥꯝ, ꯑꯁꯤꯅ ꯑꯂꯣꯏꯕ ꯑꯣꯏꯗꯣꯏꯅꯤ꯫ ꯃꯥꯒꯤ ꯃꯔꯤꯗ ꯑꯍꯨꯝ ꯉꯝꯈ꯭ꯔꯦ꯫ ꯁꯤꯅ ꯑꯂꯣꯏꯕ ꯑꯣꯏꯗꯣꯏꯅꯤ꯫ ꯅꯝꯃꯣ, ꯅꯝꯃꯣ꯫ ꯅꯝꯗ꯭ꯔꯤꯌꯦ, ꯉꯥꯏꯈꯣ꯫ ꯃꯥꯅ ꯃꯔꯝ ꯇꯧꯔꯛꯀꯅꯨ꯫ ꯑꯦ, ꯇꯨꯝꯅꯤꯡꯉꯦ, ꯖꯥꯡ ꯅꯝꯂꯣ꯫ ꯑꯦ, ꯁꯤꯗꯤ ꯀꯩ? ꯁꯤ ꯀꯩꯗꯧꯕꯩ ꯈꯪꯉꯣꯏꯗꯣꯏ? ꯍꯦ? ꯀꯣꯐꯤ, ꯏꯂꯥꯏ ꯂꯥꯏ ꯀꯣꯐꯤꯗꯨꯕꯨ꯫ ꯉꯝꯃꯣꯏ꯫ ꯑꯣ, ꯑꯩ ꯃꯔꯤ ꯉꯝꯃꯦ꯫ ꯃꯉꯥꯗ ꯃꯔꯤ꯫ ꯑꯣ, ꯂꯣꯏꯔꯦ꯫ ꯎꯞꯄ꯭ꯔꯣ? ꯆꯤꯇꯤꯡ ꯇꯧꯔꯤꯔꯣ? ꯁꯤ ꯇꯧꯗꯦ꯫ ꯈꯤꯇꯪ ꯐꯖꯕ꯭ꯔꯥ ꯌꯦꯡꯉꯣ ꯃꯃꯥꯏꯗꯣ꯫ ꯅꯪ ꯉꯁꯤ ꯆꯣꯞꯍꯟꯗꯣꯏꯅꯤ, ꯅꯪꯒꯤ ꯚꯤꯎꯋꯔꯁ ꯃꯌꯥꯝꯒꯤ ꯃꯃꯥꯡꯗ꯫ ꯌꯥꯔꯦ, ꯃꯃꯥꯏꯗꯣ ꯈꯤꯇꯪ ꯐꯖꯕ꯭ꯔꯥ ꯌꯦꯡꯉꯣ꯫ ꯌꯥꯝ ꯊꯤꯔꯕꯣ? ꯊꯤꯗꯦ, ꯊꯤꯗꯦ꯫ ꯎꯕ꯭ꯔꯣ? ꯎꯗꯦ꯫ ꯈꯪꯗꯦ, ꯅꯥꯔꯦ꯫ ꯆꯤꯡꯈ꯭ꯔꯦ꯫ ꯅꯝꯃꯣꯁꯦ꯫ ꯌꯥꯔꯦ, ꯑꯃꯨꯔꯛꯇꯪꯅꯤ ꯊꯦꯡꯉꯤꯕ꯫ ꯑꯃꯨꯛꯇꯅꯤ ꯊꯦꯡꯗꯣꯏꯕ, ꯅꯪꯁꯨ ꯑꯃꯨꯛꯇꯅꯤ ꯊꯦꯡꯉꯤ꯫ ꯌꯥꯔꯦ꯫ ꯈꯪꯉꯤꯅꯦ ꯃꯥ ꯊꯦꯡꯉꯛꯏꯁꯤꯗꯤ꯫ ꯑꯩꯈꯣꯏꯅ ꯇꯞ ꯇꯞ ꯊꯦꯡꯉꯛꯎꯅꯦ꯫ ꯍꯣꯏ, ꯌꯥꯔꯦ, ꯅꯪ ꯇꯞꯅ ꯊꯦꯡꯉꯣ꯫ ꯅꯪ ꯉꯁꯥꯏ ꯀꯌꯥꯔꯛ ꯊꯦꯡꯉꯛꯏꯅꯣ? ꯑꯃꯨꯛꯇꯪꯅꯤ ꯊꯦꯡꯉꯛꯏ꯫ ꯀꯥꯏꯗ, ꯀꯥꯏꯗ? ꯄꯣꯠꯇꯣ ꯑꯩ ꯅꯥꯛꯇ ꯊꯝꯃꯣ꯫ ꯊꯝꯃꯤꯅ ꯍꯥꯏꯔꯛꯎꯅ, ꯀꯔꯤꯅꯣ? ꯕꯅꯦꯅꯥ꯫ ꯍꯥ? ꯕꯅꯦꯅꯥ꯫ ꯃꯌꯥꯝꯁꯨ ꯕꯅꯦꯅꯥ꯫ ꯍꯧꯖꯤꯛ ꯕꯅꯦꯅꯥ ꯍꯥꯏꯔꯤ꯫ ꯑꯃꯈꯛꯇ ꯂꯩꯔꯤ ꯆꯥꯟꯁ꯫ ꯍꯥꯏꯔꯣ, ꯌꯥꯝ꯫ ꯄꯣꯠꯇꯣ ꯀꯥꯏꯅꯣ? ꯑꯩ ꯅꯥꯛꯇ ꯅꯞꯍꯜꯂꯣ꯫ ꯀꯥꯏꯅꯣ? ꯊꯦꯡꯕꯗꯣ, ꯊꯦꯡꯉꯣ, ꯊꯦꯡꯉꯣ꯫ ꯅꯪ ꯊꯦꯡꯒꯅꯨꯅꯦ, ꯅꯤꯡꯉꯦ꯫ ꯌꯦꯡꯉꯣ꯫ ꯉꯥꯏꯈꯣꯅꯦ꯫ ꯉꯥꯏꯈꯣ꯫ ꯉꯥꯏꯈꯣꯅꯦ, ꯀꯔꯤ ꯄꯣꯠꯅꯣꯅꯦ? ꯉꯥꯏꯈꯣ, ꯆꯪꯉꯛꯑꯣ, ꯀꯝ꯫ ꯀꯩꯅꯣ, ꯐꯗꯤꯒꯣꯝ꯫ ꯅꯠꯇꯦ꯫ ꯐꯗꯤꯒꯣꯝ꯫ ꯂꯣꯏꯔꯦ, ꯅꯪ ꯆꯥ ꯂꯣꯏꯔꯦ꯫ ꯀꯣꯟꯅ ꯌꯦꯡꯉꯨ꯫ ꯀꯩꯅꯣ, ꯀꯩ ꯄꯣꯠꯅꯣ? ꯂꯣꯏꯔꯦ, ꯂꯣꯏꯔꯦ, ꯀꯣꯟꯅ꯫ ꯀꯩ ꯄꯣꯠꯅꯣ ꯍꯥꯏꯔꯣ? ꯀꯣꯟꯅ ꯌꯦꯡꯉꯨꯗꯅ꯫ ꯄꯤꯔꯕꯣ? ꯀꯩꯅꯣ? ꯑꯩꯒꯤ ꯅꯥꯇꯣꯟꯁꯦ ꯕꯅꯥꯅꯥ ꯃꯅꯝꯗ ꯅꯝꯃꯤꯁꯦ ꯀꯩꯒꯤꯅꯣꯁꯦ? ꯕꯅꯥꯅꯥ ꯃꯅꯝꯗ ꯅꯝꯈ꯭ꯔꯦ꯫ ꯀꯩꯅꯣ ꯍꯥꯏꯔꯣꯗꯅ ꯑꯗꯣ꯫ ꯕꯅꯥꯅꯥ꯫ ꯆꯨꯝꯃꯕꯣ? ꯑꯗꯨꯅꯅꯤ ꯕꯅꯥꯅꯥ ꯂꯩꯕꯁꯤꯅꯅꯤ ꯃꯥꯒꯤ ꯑꯍꯥꯟꯕ ꯄꯣꯠꯇꯨꯁꯨ ꯕꯅꯥꯅꯥ ꯃꯅꯝ ꯅꯝꯃꯦꯕ, ꯂꯐꯣꯏ ꯃꯅꯝ ꯅꯝꯃꯦꯕ꯫ Oh no. ꯀꯗꯥꯏ ꯄꯤꯔꯣ? ꯅꯝꯃꯤꯍꯦ ꯅꯥꯇꯣꯟꯗ꯫ ꯑꯩ ꯅꯝꯃꯤꯕꯣ? ꯊꯦꯡꯉꯛꯀꯅꯨ꯫ ꯑꯩ ꯃꯅꯥꯇꯣꯟꯅ ꯁꯣꯝꯗ ꯂꯩꯔꯦ, ꯃꯥꯅ ꯁꯣꯝꯗ ꯄꯣꯠꯇꯣ ꯊꯝꯃꯒ ꯌꯥꯕ꯭ꯔꯥ? ꯃꯅꯥꯇꯣꯟ ꯃꯅꯥꯛꯇ ꯊꯝꯒꯗꯕꯅꯦꯕ꯫ ꯇꯦꯡꯀꯣꯠꯇ ꯍꯥꯞꯄꯤꯃꯤꯗꯣ ꯅꯝꯃꯣꯗꯣ꯫ ꯑꯣ, ꯇꯦꯡꯀꯣꯠꯇ ꯍꯥꯞꯄꯤꯔꯣ꯫ ꯄꯥꯎꯗꯔ꯫ ꯀꯔꯤ ꯄꯥꯎꯗꯔ? ꯄꯥꯎꯗꯔꯗꯤ ꯄꯥꯎꯗꯔ ꯅꯠꯇꯦ꯫ ꯍꯥ? ꯄꯥꯎꯗꯔ ꯅꯠꯇꯦ? ꯑꯃ ꯁꯨꯈ꯭ꯔꯦ꯫ ꯑꯃ ꯍꯅꯨꯡ ꯍꯥꯏꯕ ꯂꯥꯜꯂꯦ, ꯂꯣꯏꯔꯦ꯫ ꯉꯥꯏꯈꯣ, ꯄꯣꯠꯇꯣ ꯆꯦꯟꯈꯤꯅꯨꯅꯦ꯫ ꯆꯦꯟꯗꯦꯍꯦ, ꯇꯦꯡꯀꯣꯠꯇ ꯍꯥꯞꯄꯤꯃꯤ꯫ ꯈꯤꯇꯪ ꯍꯟꯗ ꯋꯥꯔꯦ, ꯃꯉꯛ ꯅꯥꯔꯦ꯫ ꯑꯗꯣ ꯅꯃꯥꯏ ꯂꯨꯞꯁꯤꯜꯂꯨꯔꯥ? ꯅꯥꯏꯁꯤꯜ ꯄꯥꯎꯗꯔ꯫ ꯂꯣꯏꯔꯦ, ꯂꯥꯜꯂꯦ꯫ ꯀꯩꯅꯣ? ꯀꯩꯅꯣ ꯀꯣꯟꯅ ꯌꯦꯡꯉꯣ꯫ ꯑꯩ ꯊꯝꯃꯦ, ꯅꯪ ꯉꯝꯕꯗꯨꯗꯤ ꯁꯥꯏꯗꯇ ꯊꯝꯃꯦ꯫ ꯅꯪ ꯉꯝꯗꯕꯗꯨꯗꯤ ꯑꯩ ꯀꯌꯥꯈꯛ ꯉꯝꯈ꯭ꯔꯒꯦ? ꯑꯅꯤꯈꯛ ꯉꯝꯃꯤ꯫ ꯑꯃꯗꯤ ꯉꯝꯃꯦꯀꯣ, ꯑꯃꯗꯤ ꯃꯥ ꯆꯨꯝꯃꯦꯀꯣ꯫ ꯑꯅꯤꯈꯛ ꯉꯝꯗꯔꯦ꯫ ꯁꯤꯒ ꯑꯗꯨꯏꯗꯤ ꯅꯪꯅ ꯉꯝꯃꯦ꯫ ꯁꯤꯒ ꯂꯥꯜꯂꯦ꯫ ꯁꯤ ꯀꯔꯤ ꯄꯣꯠꯅꯣ ꯑꯩ ꯀꯣꯟꯅ ꯍꯥꯏꯔꯒꯦꯀꯣ꯫ ꯇꯦꯡꯀꯣꯠꯇ ꯍꯥꯞꯄꯤꯕ ꯄꯣꯠꯁꯤ ꯀꯔꯤ ꯄꯣꯠꯅꯣ ꯑꯩ ꯀꯣꯟꯅ ꯍꯥꯏꯔꯒꯦ꯫ ꯁꯤ ꯍꯟꯗꯛꯀꯤꯅ ꯂꯥꯁ ꯂꯣ? ꯅꯠꯇꯦꯍꯦ, ꯅꯪꯅ ꯉꯝꯃꯦ ꯍꯧꯖꯤꯛ꯫ ꯑꯅꯤ ꯋꯥꯠꯂꯤ꯫ ꯑꯅꯤ ꯋꯥꯠꯂꯤ꯫ ꯅꯪ ꯁꯤ ꯑꯅꯤꯁꯦ ꯆꯨꯝꯅ ꯍꯥꯏꯕ ꯉꯝꯃꯗꯤ ꯑꯩꯒ ꯅꯪꯒ ꯆꯞ ꯃꯥꯟꯅꯔꯦ꯫ ꯑꯗꯨ ꯇꯥꯏ ꯕ꯭ꯔꯦꯀꯔ ꯇꯥꯔꯦ꯫ ꯑꯣ꯫ ꯑꯩꯅ ꯑꯅꯤꯅꯤ ꯉꯝꯈꯤꯗ꯭ꯔꯤꯗꯣ꯫ ꯑꯃꯠꯇ ꯑꯅꯤ ꯉꯝꯗ꯭ꯔꯤ, ꯑꯃꯈꯛ ꯉꯝꯃꯤ ꯍꯥꯏꯕ ꯅꯪ꯫ ꯅꯪꯗꯤ ꯑꯃꯈꯛꯇꯪ ꯉꯝꯗ꯭ꯔꯤ꯫ ꯑꯩꯗꯤ ꯑꯃꯗ ꯃꯔꯤ ꯉꯝꯃꯤꯅ, ꯑꯗꯣ ꯅꯪ ꯍꯧꯖꯤꯛ ꯑꯅꯤ ꯂꯩꯔꯤ ꯑꯩ ꯈꯨꯠꯇ꯫ ꯑꯅꯤꯁꯤ ꯅꯪ ꯉꯝꯕ ꯇꯥꯔꯗꯤ ꯅꯪꯒ ꯑꯩꯒ ꯆꯞ ꯃꯥꯟꯅꯔꯦ, ꯁ꯭ꯀꯣꯔꯗꯣ ꯇꯥꯏ ꯕ꯭ꯔꯦꯀꯔ ꯇꯥꯔꯦ, ꯑꯃꯃꯝ ꯄꯣꯠ ꯄꯨꯊꯣꯔꯛꯄ ꯃꯇꯝꯗ꯫ ꯅꯪ ꯍꯥꯏꯗꯣ ꯂꯥꯜꯂꯦꯅꯦ ꯏꯕꯨꯡꯉꯣ꯫ ꯐꯥꯔꯁꯇ ꯅꯪꯅ ꯑꯃꯈꯛ ꯉꯝꯗ꯭ꯔꯤꯅꯦꯕ꯫ ꯍꯧꯖꯤꯛꯇꯤ ꯑꯩꯅ ꯑꯅꯤ ꯉꯝꯗ꯭ꯔꯦꯗꯅ꯫ ꯃꯉꯥꯗ ꯑꯅꯤ ꯉꯝꯗ꯭ꯔꯦ ꯍꯥꯏꯕ ꯑꯩꯅ꯫ ꯊꯥꯅꯤ꯫ ꯑꯣ, ꯑꯅꯤ ꯉꯝꯗ꯭ꯔꯦ ꯅꯪ꯫ ꯑꯅꯤ ꯉꯝꯗ꯭ꯔꯦ, ꯆꯨꯝꯃꯦ, ꯆꯨꯝꯃꯦ꯫ ꯑꯃꯠꯇꯅꯤ ꯅꯪ ꯉꯝꯗ꯭ꯔꯦ꯫ ꯅꯪꯅ ꯉꯝꯃꯦ꯫ ꯑꯗꯣ ꯅꯪꯅ ꯀꯩꯅꯣ ꯇꯧꯕꯤꯌꯣꯕ, ꯑꯅꯤꯗꯣ ꯑꯩꯅ ꯉꯝꯕ ꯇꯥꯔꯗꯤ ꯗ꯭ꯔꯣ ꯑꯣꯏꯍꯜꯂꯣꯕ꯫ ꯀꯥꯏ ꯗ꯭ꯔꯣ ꯑꯣꯏꯗꯣꯏꯅꯣ? ꯑꯣ, ꯂꯣꯏꯔꯦ, ꯅꯪ ꯍꯥꯔꯤꯔꯦ ꯑꯗꯨꯗꯤ꯫ ꯑꯗꯨꯗꯤ ꯅꯝꯍꯟꯗꯣꯏꯅꯤ꯫ ꯍꯥꯔꯤꯔꯦ, ꯍꯥꯔꯤꯔꯦ, ꯃꯥ ꯑꯗꯨꯗꯤ ꯅꯝꯍꯟꯗꯣꯔꯤꯃꯤ꯫ ꯑꯩ ꯅꯝꯍꯟꯅꯕ ꯍꯥꯏꯅ ꯄꯣꯠ ꯑꯃ ꯊꯝꯃꯩ ꯈꯪꯕ꯭ꯔꯥ? ꯏꯁꯄꯤꯁꯦꯜ ꯄꯣꯠ ꯑꯃ ꯌꯦꯡꯉꯨꯁꯦ ꯃꯌꯥꯝ꯫ ꯏꯁꯄꯤꯁꯦꯜ ꯄꯣꯠ ꯑꯃ꯫ ꯀꯩ ꯄꯣꯠꯅꯣ? ꯌꯥꯝ ꯅꯛꯁꯜꯂꯛꯀꯅꯨ꯫ ꯅꯝꯊꯤꯗꯣꯏꯔꯥ ꯀꯩꯅꯣꯝ ꯇꯧꯋꯦ ꯅꯪ ꯄꯣꯠꯇꯣ꯫ ꯅꯪꯉꯣꯟꯗ ꯀꯩꯅꯣ? ꯁꯨꯅꯨ꯫ ꯆꯨꯝꯕ꯭ꯔꯥ? ꯀꯃꯥꯏꯅ ꯈꯪꯉꯤꯅꯣ? ꯅꯝꯕꯔ ꯁꯨꯅꯨꯅ꯫ ꯅꯪ ꯑꯩ ꯌꯦꯡꯉꯤꯔꯣ? ꯑꯣ, ꯑꯩ ꯌꯦꯡꯕꯒꯤ ꯆꯥꯟꯁ ꯂꯩꯇꯦꯕ꯫ ꯁꯨꯅꯨꯅꯤ, ꯁꯨꯅꯨ꯫ ꯆꯨꯝꯕ꯭ꯔꯣ, ꯁꯨꯅꯨ? ꯅꯪꯒꯤꯁꯦ ꯃꯑꯣꯡ ꯇꯧꯗꯣꯏꯔꯦ, ꯀꯩꯅꯣꯝ ꯇꯧꯔꯦ꯫ ꯉꯥꯏꯈꯣ꯫ ꯀꯩꯅꯣꯝ ꯑꯣꯏꯗꯣꯔꯦ꯫ ꯑꯩ ꯉꯝꯃꯔꯣꯏ, ꯉꯝꯃꯔꯣꯏ꯫ ꯉꯥꯏꯈꯣ, ꯅꯪ ꯀꯩꯅꯣꯝ ꯇꯧꯗꯣꯔꯦ꯫ ꯉꯥꯏꯈꯣ, ꯑꯩ ꯉꯝꯃꯔꯣꯏ, ꯑꯩ ꯍꯥꯏꯔꯤꯅꯦ, ꯑꯩ ꯉꯝꯃꯔꯣꯏ꯫ ꯉꯥꯏꯈꯣ, ꯉꯥꯏꯈꯣ꯫ ꯅꯝꯃꯣ꯫ ꯉꯥꯏꯈꯣ, ꯑꯩ ꯅꯝꯒꯦ, ꯑꯩ ꯅꯝꯒꯦ꯫ ꯅꯪ ꯊꯦꯡꯉꯛꯀꯅꯨ, ꯅꯥꯇꯣꯟꯅ꯫ ꯊꯦꯡꯉꯛꯀꯅꯨ꯫ ꯊꯦꯡꯉꯛꯇꯣꯏꯔꯣ ꯅꯪ? ꯊꯦꯡꯉꯣꯏꯕ, ꯁꯤ ꯅꯝꯃꯣꯕ꯫ ꯅꯪ ꯊꯦꯡꯉꯛꯀꯅꯨ, ꯑꯩ ꯇꯨꯀꯠꯆꯩ, ꯊꯦꯡꯉꯛꯀꯅꯨ, ꯊꯦꯡꯉꯛꯇꯣꯏꯔꯣ? ꯉꯥꯏꯈꯣꯅꯦ, ꯑꯐꯕ ꯄꯣꯠꯅꯤ, ꯑꯩ ꯅꯝꯃꯣꯏ ꯂꯥꯁ꯫ ꯑꯩ ꯇꯥꯃꯤꯡ ꯊꯦꯡꯉꯛꯀꯅꯨ, ꯅꯥꯇꯣꯟꯗ ꯊꯦꯡꯉꯛꯇꯣꯏꯔꯣ? ꯊꯦꯡꯉꯛꯇꯣꯏꯔꯣ? ꯊꯦꯡꯉꯣꯏꯕ, ꯅꯪ ꯅꯝꯃ ꯍꯥꯏꯔꯕ ꯄꯣꯠꯁꯦ꯫ ꯑꯩ ꯍꯥꯏꯔꯛꯀꯦ, ꯅꯪ ꯊꯦꯡꯉꯛꯀꯅꯨ꯫ ꯑꯁꯤ ꯉꯝꯃꯗꯤ ꯅꯪ ꯑꯩꯒ ꯇꯣꯇꯦꯜ ꯑꯣꯏꯔꯦ, ꯄꯨꯔꯥ ꯌꯥꯔꯦ꯫ ꯅꯪ ꯊꯦꯡꯉꯛꯀꯅꯨ꯫ ꯑꯩ ꯀꯤꯖꯩ꯫ ꯂꯧꯊꯣꯛ꯫ ꯑꯩ ꯉꯝꯃꯣꯏ, ꯅꯪ ꯊꯦꯡꯉꯛꯇꯣꯏꯅꯦ ꯑꯩꯉꯣꯟꯗ, ꯑꯩ ꯉꯝꯃꯣꯏ꯫ ꯊꯦꯡꯉꯣꯏ ꯑꯩꯗꯤ ꯁꯦ꯫ ꯃꯃꯤꯡ ꯇꯥꯎ꯫ ꯑꯩ ꯀꯩꯅꯣꯝ ꯇꯧꯔꯝꯃꯅꯤ꯫ ꯑꯩ ꯈꯪꯉꯦ ꯅꯪ꯫ ꯑꯩ ꯀꯩꯅꯣꯝ ꯈꯪꯉꯦ, ꯑꯩ ꯀꯩꯅꯣꯝ ꯈꯪꯉꯦ꯫ ꯅꯪ ꯑꯩ ꯃꯅꯥꯇꯣꯟꯗ ꯅꯝꯗꯅ ꯂꯩꯍꯧꯔꯦ ꯄꯣꯠꯁꯦ꯫ ꯅꯪ ꯀꯩꯀꯩ ꯀꯩꯅꯣꯝ ꯀꯩꯀꯩ ꯂꯧꯊꯣꯛꯑꯣ, ꯃꯃꯥꯏ ꯂꯧꯊꯣꯛꯑꯣ꯫ ꯃꯃꯥꯏ ꯂꯧꯊꯣꯛꯑꯣ꯫ ꯃꯃꯥꯏ ꯂꯧꯊꯣꯛꯑꯣ꯫ ꯁꯤ ꯑꯝꯇꯪ ꯑꯃꯨꯛ ꯂꯥꯛꯑꯁꯤ꯫ ꯄꯥꯎꯗꯔꯅꯤ꯫ ꯅꯣꯛꯄꯗ ꯄꯥꯎꯗꯔ꯫ ꯄꯥꯎꯗꯔ꯫ ꯅꯪ ꯁꯣꯔ ꯃꯅꯝꯁꯨ ꯅꯝꯗꯕ ꯅꯪꯒꯤ ꯁꯣꯛꯁꯇꯨꯕ꯫ ꯅꯝꯃꯤꯁꯤꯗꯤ ꯅꯝꯃꯨꯅ꯫ ꯐꯦꯡꯅꯕ ꯑꯗꯨꯅꯤꯅꯦ꯫ ꯀꯣꯟ ꯐꯦꯡꯅꯕ ꯑꯂꯪꯕ ꯑꯩꯈꯣꯏ ꯁꯦꯟꯖꯦꯟ ꯀꯔꯤ ꯀꯔꯥ ꯐꯦꯡꯕꯗꯣ꯫ ꯀꯃꯥꯏꯅ ꯅꯪ ꯈꯜꯂꯨꯏꯅꯣ ꯑꯗꯨ ꯋꯥꯈꯜꯗ? ꯑꯁꯤꯅ ꯂꯪ ꯐꯦꯅꯥꯏꯜ ꯅꯝꯍꯜꯂꯁꯨ ꯐꯦꯅꯥꯏꯜ ꯈꯪꯒꯅꯤ꯫ ꯆꯦꯔꯤ ꯕꯨꯠ ꯕ꯭ꯔꯁ ꯇꯧꯅꯕ ꯆꯦꯔꯤꯗꯣ ꯅꯝꯍꯜꯂꯁꯨ ꯃꯥ ꯈꯪꯒꯅꯤ꯫ ꯀꯔꯤ ꯃꯥ ꯈꯪꯉꯣꯏ ꯍꯥꯏꯅ ꯑꯩꯅ ꯁꯤ ꯂꯧꯕꯅꯦꯕ꯫ ꯑꯩ ꯄꯥꯎꯗꯔ ꯍꯥꯏꯗꯨꯅ ꯀꯔꯝꯕ ꯁꯤꯗꯅꯤ ꯄꯥꯎꯗꯔ ꯍꯥꯏꯈꯤꯗꯣ? ꯁꯤ ꯀꯥꯏ ꯀꯩ ꯄꯥꯎꯗꯔ ꯃꯥꯟꯗꯣꯏꯅꯣ? ꯅꯝꯃ ꯌꯦꯡꯉꯣ꯫ ꯄꯤꯇꯝꯕꯔꯤꯅꯤꯅꯦ꯫ ꯉꯁꯥꯏꯅ ꯈꯪꯗꯦꯅꯦ꯫ ꯄꯤꯇꯝꯕꯔꯤ, ꯄꯤꯇꯝꯕꯔꯤꯅꯦꯕ ꯑꯩꯈꯣꯏ ꯁ꯭ꯇꯤꯜꯒ, ꯑꯩꯈꯣꯏꯒꯤ ꯁꯦꯡꯖꯦꯡ ꯄꯣꯠ ꯐꯦꯡꯕꯁꯤꯅ ꯌꯥꯝ ꯂꯪꯕꯅꯦ ꯄꯤꯇꯝꯕꯔꯤ꯫ ꯀꯦꯟꯇꯤꯟꯗ ꯐꯪꯉꯦꯕ, ꯑꯗꯨ ꯂꯧꯔꯦ꯫ ꯄꯨꯡ 12 ꯇꯥꯔꯦ꯫ ꯃꯌꯥꯝ ꯂꯣꯏꯔꯦ, ꯍꯥꯔꯤꯔꯦ ꯅꯪ꯫ ꯌꯥꯔꯣꯏ꯫ ꯃꯌꯥꯝ, ꯉꯁꯤꯒꯤ ꯆꯦꯂꯦꯟꯖꯁꯦ ꯑꯩ ꯍꯥꯔꯤꯔꯦ, ꯃꯥꯅ ꯉꯝꯃꯦ꯫ ꯑꯗꯣ ꯑꯗꯣ ꯍꯧꯖꯤꯛ ꯃꯉꯣꯟꯗ ꯑꯩꯅ ꯄꯤꯗꯣꯏꯁꯦ, ꯃꯥꯒꯤ ꯄꯅꯤꯁꯃꯦꯟꯁꯦ ꯀꯔꯤꯅꯣ ꯍꯥꯏꯕꯗ, ꯃꯥꯁꯦ ꯃꯁꯥꯅ ꯗꯥꯎꯟ ꯑꯣꯏꯍꯟꯕ ꯇꯥꯕ, ꯃꯁꯥꯅ ꯃꯁꯥ ꯆꯩꯕ ꯇꯥꯕ, ꯃꯥꯅ ꯇꯧꯗꯕ ꯊꯕꯛ ꯃꯥꯅ ꯃꯉꯥꯈꯛ ꯍꯥꯏꯕ ꯇꯥꯕ, ꯃꯥꯅ ꯇꯧꯗꯕ ꯊꯕꯛ꯫ ꯑꯣꯟꯅ ꯇꯩꯅꯕꯅꯦ꯫ ꯀꯩ ꯋꯥꯅꯣꯅꯦ, ꯀꯗꯣꯝ ꯀꯗꯣꯝꯗ ꯀꯣꯛ ꯄꯨꯊꯣꯔꯛꯏꯅꯣ ꯁꯤꯕꯣ? ꯃꯥ ꯌꯦꯡꯉꯨ, ꯅꯉꯣꯟꯗ ꯍꯧꯖꯤꯛ ꯃꯣꯔꯣꯛ ꯄꯤꯖꯔꯒ, ꯇꯤꯜꯍꯧ ꯄꯤꯖꯔꯒ ꯑꯗꯨ ꯄꯅꯤꯁꯃꯦꯟꯗꯣ ꯀꯥꯟꯅꯕ꯫ ꯅꯪꯅ ꯇꯧꯗꯕ ꯊꯕꯛ ꯃꯉꯥ ꯄꯕ꯭ꯂꯤꯛꯇ ꯀꯛꯇꯕꯤꯗ ꯍꯧꯖꯤꯛ ꯃꯌꯥꯝ ꯃꯥꯡꯗ ꯍꯥꯏꯒꯗꯕ꯫ ꯍꯥꯏꯔꯣ ꯌꯦꯡꯉꯦ꯫ ꯑꯩ ꯃꯤꯠ ꯅꯥꯀ ꯆꯣꯡꯈꯠꯂꯛꯑꯦ ꯃꯌꯥꯝ꯫ ꯍꯥꯏꯔꯣ ꯍꯧꯖꯤꯛ ꯌꯦꯡꯉꯦ꯫ ꯃꯥ ꯀꯞꯄꯗ ꯄꯤꯒꯁꯦ ꯀꯩꯅꯣ ꯃꯤ꯫ ꯅꯪꯅ ꯇꯧꯗꯕ ꯊꯕꯛ ꯃꯉꯥ ꯍꯧꯖꯤꯛ ꯃꯌꯥꯝ ꯃꯥꯡꯗ ꯅꯪꯅ ꯍꯥꯏꯔꯣ꯫ ꯑꯇꯧꯕ ꯅꯠꯇꯦ ꯍꯥꯏꯁꯦ, ꯇꯧꯗꯕ꯫ ꯅꯪꯅ ꯇꯧꯗꯕ, ꯑꯣꯟꯅ ꯇꯩꯅꯕ ꯃꯉꯥ ꯍꯥꯏ ꯇꯥꯕ ꯅꯪꯅ꯫ ꯀꯗꯣꯝ ꯀꯗꯣꯝꯗ ꯀꯣꯛ ꯂꯥꯛꯏꯅꯣ ꯈꯪꯗꯦ ꯃꯥ ꯀꯣꯛꯁꯦꯕꯣ꯫ ꯍꯥꯏꯔꯣ ꯌꯦꯡꯉꯦ ꯍꯧꯖꯤꯛ꯫ ꯑꯩ ꯌꯦꯡꯗꯣꯏꯅꯤ ꯌꯥꯔꯤꯁꯦ꯫ ꯀꯛꯄ ꯌꯥꯗꯦ, ꯅꯪ ꯑꯦꯗꯤꯇꯤꯡ ꯇꯧꯕ ꯌꯥꯗꯦ, ꯃꯌꯥꯝꯗ ꯎꯠꯇꯣꯔꯤꯅꯤ꯫ ꯃꯌꯥꯝ꯫ ꯑꯃꯈꯛ ꯂꯩꯔꯦ ꯃꯌꯥꯝ꯫ ꯑꯩꯁꯦ ꯗꯦꯂꯤ ꯕ꯭ꯂꯣꯛ ꯍꯥꯞꯄꯤꯅꯀꯣ꯫ ꯅꯨꯃꯤꯠ ꯈꯨꯗꯤꯡꯒꯤ ꯃꯌꯥꯝ ꯄꯨꯝꯅꯃꯛꯁꯨ ꯈꯪꯉꯤꯅꯤ ꯑꯩꯁꯦ ꯗꯦꯂꯤ ꯕ꯭ꯂꯣꯛ ꯍꯥꯞꯄꯦꯕ꯫ ꯑꯗꯣ ꯑꯩꯒꯤ ꯗꯦꯂꯤ ꯕ꯭ꯂꯣꯛꯁꯦ ꯅꯨꯡꯗꯥꯡꯗ ꯁꯨꯠ ꯇꯧꯔꯤꯑꯕ, ꯅꯨꯡꯗꯥꯡꯗ ꯚꯤꯗꯤꯑꯣ ꯅꯝꯃꯦꯕꯀꯣ, ꯑꯌꯨꯛꯇꯅ ꯇꯨꯝꯃꯦꯕ꯫ ꯌꯥꯔꯦ, ꯌꯥꯔꯦ꯫ ꯆꯨꯝ ꯌꯥꯕ꯭ꯔꯥ? ꯌꯥꯔꯦ꯫ ꯑꯗꯒꯤ ꯃꯥ ꯀꯔꯤꯒꯨꯝꯕ ꯆꯨꯝꯅ ꯍꯥꯏꯗ꯭ꯔꯗꯤ ꯀꯦꯟꯁꯦꯜꯅꯦ, ꯄꯨꯡꯀꯛ ꯍꯧꯗꯣꯏꯅꯤ ꯃꯀꯣꯛꯇꯒꯤ꯫ ꯑꯁ, ꯂꯣꯏꯔꯦ ꯅꯪꯒꯤꯗꯨꯗꯤ, ꯚꯤꯗꯤꯑꯣ ꯌꯥꯝ ꯁꯥꯡꯉꯅꯤ꯫ ꯍꯥꯏꯌꯨ ꯌꯦꯡꯉꯨ꯫ ꯑꯗꯒꯤ ꯃꯊꯪꯗꯅ, ꯃꯊꯪꯒꯤ ꯄꯥꯅꯤꯁꯃꯦꯟꯁꯤꯗꯤ, ꯃꯊꯪꯒꯤ ꯋꯥꯁꯤꯗꯤ ꯃꯌꯥꯝ ꯑꯩ ꯍꯥꯏꯔꯒꯦ꯫ ꯑꯩꯁꯦꯀꯣ, ꯑꯩꯒꯤ ꯅꯨꯄꯥ, ꯑꯌꯥ, ꯃꯥꯒꯤ ꯕꯅꯤꯅꯥꯁꯦ ꯁꯨꯃꯥꯏꯅꯒ ꯃꯀꯨ ꯈꯣꯛꯑꯝꯃꯤꯅꯦ꯫ ꯑꯌꯥ, ꯎꯗꯦꯅꯦ꯫ ꯑꯁ, ꯑꯁ, ꯆꯥꯕ ꯌꯥꯅꯤꯅꯦ꯫ ꯅꯪ ꯉꯥꯡꯒꯗꯕ ꯉꯥꯡꯉꯣ, ꯑꯟꯗꯨ ꯐꯟꯗꯨ ꯇꯧꯅꯨ꯫ ꯋꯥꯈꯜ ꯈꯟꯒꯅꯨ꯫ ꯑꯁ, ꯁꯨꯅꯨ꯫ ꯋꯥꯈꯜ ꯈꯟꯒꯅꯨ, ꯅꯪ ꯉꯥꯡꯒꯗꯕ ꯉꯥꯡꯉꯣ꯫ ꯑꯗꯣ ꯃꯌꯥꯝ, ꯑꯅꯤꯁꯨꯕꯁꯤꯅ ꯑꯩ ꯈ꯭ꯋꯥꯡ ꯅꯥꯔꯦ ꯁꯤꯗ ꯐꯝꯕꯗ꯫ ꯑꯩꯒꯤ ꯅꯨꯄꯥꯁꯦ ꯑꯩꯅꯅꯦ, ꯀꯩ ꯍꯥꯏꯅꯤ? ꯀꯔꯤ? ꯑꯩꯒꯤ ꯅꯨꯄꯥꯁꯦ, ꯍꯥꯏꯕꯗꯤ ꯃꯥꯁꯦ, ꯑꯩꯅꯅꯦ ꯑꯇꯣꯞꯄ ꯅꯨꯄꯤ ꯑꯃꯗꯒꯤꯅꯦ ꯃꯨꯜꯂꯒ ꯐꯥꯔꯒ ꯃꯍꯥꯛꯀꯤ ꯅꯨꯄꯤ ꯑꯣꯏꯔꯤꯅꯦꯕ ꯑꯩꯁꯦ꯫ ꯌꯥꯏ, ꯌꯥꯏ, ꯆꯨꯝꯃꯦ꯫ ꯍꯥꯏꯔꯣ꯫ ꯌꯥꯕ꯭ꯔꯥ ꯃꯌꯥꯝ? ꯃꯍꯥꯛꯁꯦ ꯑꯩꯅ ꯑꯇꯣꯞꯄ ꯃꯤ ꯑꯃꯗꯒꯤ ꯐꯥꯔꯒ ꯃꯨꯜꯂꯒ ꯑꯩꯁꯦ ꯃꯍꯥꯛꯀꯤ ꯅꯨꯄꯤ ꯑꯣꯏꯔꯤꯅꯦꯕ꯫ ꯑꯩ ꯐꯥꯅꯕ ꯃꯤꯗꯤ ꯂꯩꯇꯦꯀꯣ꯫ ꯑꯩꯁꯦ ꯅꯤꯡꯇꯝꯕ ꯏꯁꯣꯔꯅꯤ꯫ ꯑꯗꯒꯤ ꯑꯅꯤ ꯂꯣꯏꯈ꯭ꯔꯣ? ꯀꯌꯥ, ꯑꯍꯨꯝ ꯈꯛꯇꯪ ꯍꯥꯏꯒꯦ? ꯀꯌꯥ ꯍꯥꯏꯗꯣꯏꯅꯣ? ꯑꯅꯤꯇꯪ ꯁꯨꯔꯤ꯫ ꯑꯅꯤꯇꯪ ꯁꯨꯔꯤ, ꯑꯍꯨꯝꯒ ꯍꯥꯏꯒꯦ, ꯑꯃꯒ ꯍꯥꯏꯔꯒꯦ꯫ ꯑꯗꯣ ꯃꯌꯥꯝ, ꯃꯊꯪꯒꯤꯁꯤꯅ, ꯀꯣꯐꯤꯁꯦ ꯎꯔ ꯀꯩꯅꯣꯝ ꯅꯤꯡꯁꯤꯡꯉꯦ꯫ ꯑꯩꯁꯦ ꯃꯌꯥꯝ, ꯀꯩꯅꯣ, ꯀꯩ ꯍꯥꯏꯅꯤ? ꯆꯥꯛ ꯊꯛꯏ, ꯏꯁꯤꯡ ꯆꯥꯏ꯫ ꯌꯥꯔꯦ, ꯌꯥꯔꯦ꯫ ꯂꯣꯏꯅꯤ꯫ ꯌꯥꯔꯦ, ꯑꯍꯨꯝ ꯈꯛꯇꯪ꯫ ꯀꯌꯥ ꯑꯣꯏꯗꯣꯏꯕ? ꯑꯅꯤ ꯋꯥꯠꯂꯤ ꯍꯧꯖꯤꯛ꯫ ꯑꯁ, ꯑꯍꯨꯝ ꯑꯣꯏꯈꯔꯦ꯫ ꯆꯥꯛ ꯊꯛꯏ, ꯏꯁꯤꯡ ꯆꯥꯏ ꯍꯥꯏꯕ ꯍꯧꯖꯤꯛꯀꯤꯗꯨꯅ꯫ ꯑꯁꯤ ꯎꯕꯗꯒꯤ, ꯀꯣꯐꯤ ꯎꯕꯗꯒꯤ ꯅꯤꯡꯁꯤꯡꯉꯛꯏꯕ꯫ ꯑꯗꯒꯤ ꯃꯔꯤꯁꯨꯕꯁꯤꯅ ꯀꯩ ꯑꯣꯏꯗꯣꯏꯅꯣ ꯃꯔꯤꯁꯨꯕꯁꯦ? ꯆꯥꯡ ꯅꯥꯏꯔꯣ, ꯃꯇꯝ ꯂꯩꯇꯦ, ꯃꯇꯝ ꯂꯩꯇꯦꯕ꯫ ꯅꯪ ꯑꯃꯨꯛ ꯍꯟꯖꯤꯟ ꯑꯗꯨꯗꯤ ꯀꯩꯁꯨꯝ ꯀꯥꯟꯗ ꯚꯤꯗꯤꯑꯣ ꯄꯨꯝꯅꯃꯛ ꯗꯤꯂꯦꯠ꯫ ꯃꯊꯪꯁꯦ ꯀꯔꯤ ꯑꯣꯏꯗꯣꯏꯅꯣ? ꯑꯩ ꯈꯪꯗꯦ꯫ ꯆꯥꯡ ꯅꯥꯏꯔꯣ꯫ ꯃꯇꯝ ꯂꯩꯇꯦ ꯑꯩꯉꯣꯟꯗ꯫ ꯃꯤꯅꯤꯠ 2ꯅꯤꯀꯣ ꯑꯩꯅ ꯃꯉꯣꯟꯗ ꯄꯤꯔꯤꯁꯦ꯫ ꯃꯤꯅꯤꯠ 2 ꯃꯅꯨꯡꯗ ꯃꯥ ꯋꯥ ꯉꯥꯡꯗ꯭ꯔꯗꯤ ꯚꯤꯗꯤꯑꯣ ꯉꯁꯤ ꯀꯥꯞꯄꯤꯁꯦ ꯂꯣꯏꯔꯦ, ꯄꯨꯝꯅꯃꯛ ꯗꯤꯂꯦꯠ꯫ ꯑꯣ, ꯌꯥꯗꯦ ꯑꯗꯨꯗꯤ꯫ ꯑꯗꯣ ꯃꯌꯥꯝ, ꯑꯩꯁꯦ ꯑꯐꯥꯎꯕꯤꯅꯤ, ꯇꯧ ꯉꯝꯕꯤꯅꯤ, ꯍꯤꯡꯆꯥꯕꯤꯅꯤ꯫ ꯅꯪꯕꯨ? ꯑꯣ, ꯉꯁꯤꯗ ꯈꯪꯉꯦ ꯑꯩꯗꯤ꯫ ꯑꯐꯥꯎꯕꯤꯅꯤ, ꯇꯧ ꯉꯝꯕꯤꯅꯤ, ꯍꯤꯡꯆꯥꯕꯤꯅꯤ ꯑꯩꯁꯦ꯫ ꯑꯣ, ꯑꯗꯨ ꯁꯦꯝꯗꯣꯛꯑꯒ ꯍꯥꯞꯄ ꯌꯥꯔꯣꯏꯗ꯭ꯔꯣ? ꯃꯣꯏꯒꯤ ꯑꯣꯐꯤꯁꯇꯒꯤ ꯐꯣꯟ ꯂꯥꯛꯏꯕ꯫ ꯐꯔꯦ, ꯑꯗꯨꯗꯤ ꯑꯩ ꯁꯣꯝ ꯌꯨꯝꯗ ꯑꯃꯨꯛ ꯍꯪꯒꯦ ꯑꯝꯇ꯫ ꯐꯔꯦ꯫ ꯌꯥꯔꯕ ꯑꯗꯨꯗ? ꯀꯌꯥ ꯁꯨꯔꯒꯦ? ꯃꯔꯤ ꯁꯨꯔꯦ꯫ ꯑꯃꯨꯛ ꯍꯥꯏꯔꯣ꯫ ꯍꯧꯖꯤꯛꯀꯤꯗꯣ ꯇꯥꯍꯧꯕ꯭ꯔꯣ ꯅꯪ? ꯇꯥꯍꯧꯔꯦ꯫ ꯑꯗꯒꯤ ꯑꯔꯣꯏꯕꯁꯤꯅ, ꯆꯥꯡ ꯅꯥꯏꯕ ꯃꯇꯝ ꯂꯩꯇ꯭ꯔꯦ꯫ ꯃꯤꯅꯤꯠ 2ꯇꯅꯤ ꯅꯉꯣꯟꯗ ꯄꯤꯔꯤꯁꯦ ꯃꯇꯝ ꯌꯥꯝꯅ꯫ 30 ꯁꯦꯀꯦꯟ ꯋꯥꯠꯂꯤ꯫ ꯑꯩꯁꯦ ꯊꯕꯛ ꯁꯨꯕꯗ ꯌꯥꯝꯅ ꯇꯟꯕ, ꯅꯣꯡꯉꯥꯜꯂꯛꯄꯗꯩꯅ ꯅꯨꯃꯤꯠ ꯇꯥꯕ ꯍꯀꯥꯝ ꯆꯟꯅ ꯑꯗꯨꯝ ꯂꯩꯕ ꯑꯇꯟꯕ ꯅꯨꯄꯤꯅꯤ꯫ ꯌꯥꯗ꯭ꯔꯕ? ꯐꯔꯦ, ꯌꯥꯔꯦ, ꯈꯥꯏꯕꯣꯛ ꯑꯃꯗꯤ ꯌꯥꯔꯦꯀꯣ, ꯁꯤ ꯈꯥꯏꯕꯣꯛ ꯑꯃꯗꯤ ꯌꯥꯗ꯭ꯔꯦ꯫ ꯃꯥꯏꯁꯦ ꯈꯥꯏꯕꯣꯛ ꯑꯃꯗꯤ ꯌꯥꯔꯦ, ꯈꯥꯏꯕꯣꯛ ꯑꯃꯗꯤ ꯌꯥꯗ꯭ꯔꯦ꯫ ꯐꯔꯦ, ꯂꯣꯏꯁꯤꯜꯂꯒꯦ꯫ ꯆꯨꯝꯁꯨ ꯆꯨꯝꯃꯤꯔꯣ ꯍꯧꯖꯤꯛꯀꯤꯗꯣ? ꯍꯧꯖꯤꯛꯀꯤꯗꯣ ꯆꯨꯝꯃꯤꯔꯣ ꯍꯥꯏꯁꯦ? ꯈꯔꯁꯨ ꯆꯨꯝꯃꯤ, ꯈꯔꯁꯨ ꯂꯥꯜꯂꯦꯀꯣ꯫ ꯆꯨꯝꯃꯤ ꯍꯥꯏꯒꯅꯤ ꯍꯥꯏꯕ ꯂꯣꯏꯔꯦ꯫ ꯅꯨꯡꯉꯥꯏꯕꯤꯗ ꯊꯥꯗꯣꯛꯄꯤꯔꯦꯀꯣ꯫ ꯑꯗꯣ ꯃꯌꯥꯝ, ꯑꯁꯤꯅꯤ ꯉꯁꯤꯒꯤ, ꯌꯦꯡꯉꯨꯅꯦ ꯁꯣꯝꯗ꯫ ꯃꯌꯥꯝ, ꯑꯁꯤꯅꯤ ꯉꯁꯤꯒꯤ ꯋꯤꯁꯄꯔ ꯆꯦꯂꯦꯟꯖ꯫ ꯑꯗꯣ ꯑꯩꯒꯤ ꯉꯁꯤꯒꯤ ꯃꯥꯅ ꯑꯩꯉꯣꯟꯗ ꯑꯩꯒꯤ ꯏꯁꯥꯒꯤ ꯀꯩ ꯍꯥꯏꯅꯤ, ꯕꯦꯗ ꯀꯣꯃꯦꯟ ꯍꯥꯏꯖꯧ ꯍꯥꯏꯅ ꯍꯥꯏꯕꯗꯣ, ꯑꯗꯨꯏꯗꯣ ꯑꯩꯅ ꯉꯁꯤ ꯃꯌꯥꯝꯗꯁꯨ ꯁꯤꯌꯥꯔ ꯇꯧꯖꯔꯦ꯫ ꯑꯗꯣ ꯃꯌꯥꯝ, ꯑꯩꯈꯣꯏꯒꯤ ꯋꯤꯁꯄꯔ ꯆꯦꯂꯦꯟꯖꯀꯤ ꯚꯤꯗꯤꯑꯣꯁꯦ ꯃꯌꯥꯝꯅ ꯌꯦꯡꯕꯗ ꯅꯨꯡꯉꯥꯏꯕꯤꯔꯒꯗꯤ ꯂꯥꯏꯛ, ꯀꯃꯦꯟ, ꯁꯤꯌꯥꯔ ꯇꯧꯕꯤꯔꯝꯃꯣ꯫ ꯑꯗꯨꯒ ꯑꯅꯧꯕ ꯃꯤꯅ ꯎꯕ ꯂꯩꯔꯒꯁꯨ ꯁꯕꯁꯀ꯭ꯔꯥꯏꯕ ꯇꯧꯁꯟꯕꯤꯔꯝꯃꯣ꯫ ꯑꯁꯤ ꯍꯥꯏꯔꯒ ꯉꯁꯤꯒꯤ ꯑꯣꯏꯅ ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯃꯊꯪꯒꯤ ꯗꯦꯂꯤ ꯕ꯭ꯂꯣꯒ ꯅꯠꯇ꯭ꯔꯒꯅ ꯑꯗꯨꯝ ꯑꯁꯨꯃꯥꯏꯅ ꯑꯩꯒꯤ ꯅꯨꯄꯥꯒ ꯑꯩꯈꯣꯏꯕꯥꯅꯤ ꯑꯗꯨꯝ ꯆꯦꯂꯦꯟꯖ ꯅꯠꯇ꯭ꯔꯒ ꯗꯦꯂꯤ ꯕ꯭ꯂꯣꯒ ꯑꯗꯨꯒꯤ ꯚꯤꯗꯤꯑꯣ ꯑꯗꯨꯝ ꯍꯥꯞꯆꯔꯒꯦ ꯃꯌꯥꯝ꯫ ꯃꯊꯪꯒꯤ ꯚꯤꯗꯤꯑꯣ ꯑꯃꯨꯛ ꯉꯥꯏꯕꯤꯔꯝꯃꯣ꯫ ꯉꯁꯤꯒꯤ ꯑꯣꯏꯅ ꯃꯇꯥꯡꯁꯤꯗ ꯇꯥꯇꯥ꯫ ꯕꯥꯏ ꯕꯥꯏ꯫